ꯃꯌꯥꯝ ꯉꯁꯤꯗꯤ ꯉꯥ ꯊꯣꯡꯉꯦ ꯑꯗꯣ ꯆꯥꯛꯁꯦ ꯃꯆꯦꯠ ꯑꯃ ꯆꯥꯕ ꯎꯠꯆꯔꯛꯀꯦ ꯑꯗꯣ ꯃꯌꯥꯝ ꯌꯦꯡꯃꯤꯟꯅꯁꯦ ꯑꯩ ꯁꯛꯀꯗꯤ ꯎꯍꯜꯂꯛꯄ ꯁꯤ ꯉꯥ ꯃꯀꯣꯛꯁꯦ ꯍꯥꯟꯅ ꯊꯥꯡꯗꯔꯒꯦ ꯉꯥ ꯃꯀꯣꯛ ꯃꯌꯥꯝ ꯉꯥ ꯊꯣꯡꯕꯁꯦ ꯃꯆꯤꯗ ꯍꯥꯞꯆꯤꯜꯂꯒ ꯆꯥꯖꯔꯒꯦ ꯉꯁꯤꯁꯦ ꯃꯊꯦꯜꯁꯨ ꯌꯥꯝꯗꯦ ꯁꯤꯝꯇꯅꯤ ꯑꯗꯨꯗꯤ ꯃꯌꯥꯝ ꯑꯩ ꯁꯨꯝ ꯑꯉꯝꯕ ꯈꯔ ꯚꯤꯗꯤꯑꯣ ꯇꯧꯖꯔꯛꯀꯦ ꯊꯦꯡꯀ꯭ꯌꯨ ꯃꯌꯥꯝ ꯌꯦꯡꯃꯤꯟꯅꯁꯤ ꯁꯤꯅꯤ ꯃꯌꯥꯝ ꯉꯥꯁꯦ ꯈꯔ ꯑꯁ ꯃꯅꯤꯟꯁꯤꯅ ꯂꯣꯏꯔꯦ ꯌꯥꯗ꯭ꯔꯦ ꯋꯥꯎꯔꯦ ꯂꯣꯏꯅ ꯃꯅꯤꯟꯁꯤꯅ ꯂꯣꯏꯅ ꯋꯥꯎꯔꯦ ꯚꯤꯗꯤꯑꯣ ꯅꯝꯕꯗ ꯃꯌꯥꯝ ꯚꯤꯗꯤꯑꯣ ꯅꯝꯕꯗ ꯃꯅꯤꯟꯁꯤꯅ ꯂꯣꯏꯅ ꯋꯥꯎꯔꯦ ꯇꯧꯔꯤꯁꯦ ꯑꯗꯨꯗꯤ ꯃꯌꯥꯝ ꯆꯥꯕ ꯍꯧꯔꯒꯦꯀꯣ ꯑꯩꯍꯥꯛ ꯁꯨꯝ ꯐꯣꯡ ꯐꯣꯡ ꯆꯥꯕꯁꯦ ꯃꯊꯦꯜ ꯌꯥꯎꯗꯕꯤꯗ ꯑꯗꯨꯝ ꯆꯥꯔꯒꯦ ꯗꯦꯜꯂꯤꯒꯤ ꯇꯥꯏꯞꯇꯀꯣ ꯑꯩ ꯃꯨꯛꯕꯥꯡꯅꯤꯅ ꯇꯣꯉꯥꯟꯅ ꯊꯣꯡꯗꯦ ꯑꯩꯈꯣꯏ ꯗꯦꯜꯂꯤꯒꯤ ꯏꯟꯁꯥꯡ ꯊꯣꯡꯕ ꯑꯃꯦꯠꯄꯤ ꯑꯃꯅꯤ ꯃꯣꯔꯣꯛ ꯃꯦꯠꯄ ꯑꯃ ꯑꯗꯣ ꯑꯩ ꯆꯥꯖꯗ꯭ꯔꯦ ꯃꯣꯔꯣꯛ ꯃꯦꯠꯄꯗꯣ ꯃꯌꯥꯝ ꯁꯤ ꯑꯣꯏꯅ ꯆꯥꯖꯔꯒꯦ ꯆꯥꯛꯁꯤ ꯌꯥꯝ ꯁꯥꯏꯌꯦ ꯃꯌꯥꯝ ꯆꯥꯛꯁꯦ ꯑꯗꯨꯗꯤ ꯁꯥꯔꯦ ꯃꯌꯥꯝ ꯐꯣꯡ ꯐꯣꯡ ꯃꯌꯥꯝꯗ ꯁꯥꯃꯟꯗꯅ ꯆꯥꯕ ꯉꯝꯗ꯭ꯔꯦ ꯃꯌꯥꯝ ꯑꯗꯣ ꯁꯨꯝ ꯌꯦꯡꯁꯦ ꯀꯃꯥꯏ ꯇꯧꯕ ꯍꯥꯏꯗꯣ ꯚꯤꯗꯤꯑꯣꯁꯦ ꯃꯥꯏꯕꯨꯗꯤ ꯌꯥꯝꯅ ꯎꯗ꯭ꯔꯦ ꯑꯗꯣ ꯁꯤ ꯃꯌꯥꯝ ꯁꯞꯄꯣꯔꯠ ꯇꯧꯃꯤꯟꯅꯁꯦ ꯑꯩ ꯌꯥꯝ ꯆꯤꯟꯕꯒꯤ ꯑꯁꯨꯝꯅ ꯅꯝꯖꯔꯛꯄꯅꯤ ꯃꯊꯪꯗ ꯐꯖꯅ ꯅꯝꯖꯔꯛꯀꯦ ꯃꯌꯥꯝ ꯃꯌꯥꯝ ꯁꯤꯁꯤꯅ ꯀꯥꯔꯦꯟ ꯆꯠꯈꯤꯕꯒꯤ ꯃꯝꯕꯅꯦꯕꯀꯣ ꯀꯥꯔꯦꯟꯁꯨ ꯆꯠꯊꯣꯛꯈ꯭ꯔꯦ ꯃꯇꯥꯡ ꯑꯁꯤꯗ ꯑꯗꯨꯗꯤ ꯃꯌꯥꯝ ꯁꯨꯝ ꯌꯦꯡꯃꯤꯟꯅꯔꯁꯦꯈꯔ ꯃꯝꯃꯝꯃꯦ ꯀꯥꯔꯦꯟ ꯆꯠꯈ꯭ꯔꯦ ꯍꯥꯎ ꯑꯣꯀꯦ ꯃꯩ ꯋꯥꯏ ꯌꯣꯡꯆꯥꯛ ꯌꯥꯝ ꯃꯔꯥꯡ ꯀꯥꯏ ꯑꯩ ꯉꯁꯤ ꯆꯥꯛ ꯊꯣꯡꯗꯩ ꯊꯣꯛꯂꯛꯑꯒ ꯆꯥꯛ ꯆꯥꯕ ꯁꯨꯝ ꯎꯠꯂꯤꯅꯤ ꯃꯨꯛꯕꯥꯡꯅꯤ ꯀꯥꯏꯅ ꯇꯣꯉꯥꯟ ꯇꯧꯗꯦꯀꯣ ꯅꯤꯡꯂꯣꯝꯗ ꯂꯥꯏꯠꯁꯦ ꯂꯩꯔꯦ ꯍꯟꯗꯛꯇꯤ ꯌꯣꯡꯆꯥꯛ ꯌꯥꯝ ꯃꯔꯥꯡ ꯀꯥꯏ ꯍꯣꯡꯁꯨ ꯍꯣꯡꯉꯦ ꯆꯥꯕꯗꯤ ꯌꯥꯝ ꯍꯩꯅꯖꯗꯦ ꯈꯖꯤꯛ ꯈꯔ ꯆꯥꯖꯕ ꯑꯩꯈꯣꯏ ꯆꯥꯕꯁꯦ ꯐꯖꯅ ꯎꯗ꯭ꯔꯗꯤ ꯅꯨꯡꯉꯥꯏꯇꯕꯅꯤꯀꯣ ꯎꯔꯕ ꯃꯌꯥꯝ ꯃꯌꯥꯝ ꯃꯊꯪꯗ ꯐꯖꯅ ꯇꯞ ꯆꯥꯔꯛꯀꯦ ꯉꯁꯤꯒꯤ ꯑꯣꯏꯅꯗꯤ ꯃꯇꯥꯡ ꯑꯁꯤ ꯂꯣꯏꯁꯤꯟꯖꯔꯒꯦ ꯃꯊꯪ ꯚꯤꯗꯤꯑꯣꯗ ꯑꯃꯨꯛ ꯎꯅꯔꯁꯤ ꯊꯦꯡꯀ꯭ꯌꯨ ꯃꯌꯥꯝ ꯕꯥꯏ ꯁꯤꯅꯤ ꯃꯌꯥꯝ ꯆꯥꯕ ꯂꯣꯏꯁꯤꯜꯂꯛꯀꯗꯧꯔꯦ ꯂꯣꯏꯕꯨꯗꯤ ꯂꯣꯏꯗꯣꯔꯦ ꯍꯥꯎ
kubang bangkai mah. Bangkai. mayam matang asidai ngasigi mukbang se masak udaba mukbang se loisinjari mathangi mukbang adi fajana tawjarakke mayam ngasigi je thabak sinmanbagi tawjabani mayam na support tawbiyu isina okay support tawminasi thank you mayam bye bye.